ꯕꯣꯔꯅ ꯂꯨꯆꯤꯡꯕꯤꯔꯒ ꯗꯥꯏꯁꯇ ꯂꯦꯡꯁꯤꯟꯕꯤꯔꯤꯕ ꯄꯨꯝꯅꯃꯛꯅ ꯐꯣꯡꯗꯣꯛꯄꯤꯈ꯭ꯔꯕ ꯃꯇꯨꯡ ꯑꯁꯤꯗ ꯄ꯭ꯔꯣꯒ꯭ꯔꯥꯝ ꯃꯣꯅꯤꯁ ꯅꯤꯡꯊꯧꯖꯝꯗꯒꯤ ꯃꯇꯧ ꯀꯔꯝꯅ ꯃꯁꯤꯕꯨ ꯑꯍꯥꯟꯕꯃꯛꯇꯗ ꯂꯝꯗꯝ ꯑꯁꯤ ꯄꯥꯈꯪ ꯈꯨꯕꯤ ꯀꯣꯛꯅ ꯈꯨꯔꯨꯝꯖꯔꯤ꯫ ꯅꯤꯡꯊꯧ, thank you very much of today's event. Madam Sana Kanubong, I welcome you, madam. Thank you so much. ꯃꯦꯗꯝꯁꯤ ꯁꯤꯂꯣꯡꯗꯒꯤ ꯄꯥꯔꯇꯤꯁꯤꯄꯦꯠ ꯇꯧꯕ ꯂꯥꯛꯄꯤꯕꯅꯤ꯫ ꯇꯥꯛꯄꯤ ꯇꯝꯕꯤꯕ ꯑꯩꯈꯣꯏꯅ ꯇꯝꯖꯍꯧꯕꯁꯨ ꯀꯌꯥꯅꯤ ꯑꯣꯖꯥꯗꯒꯤ꯫ And ꯊꯥꯖꯗꯕ ꯑꯗꯨꯒꯨꯝꯕ ꯃꯇꯤꯛ ꯃꯌꯥꯏ ꯂꯩꯕ ꯏꯁꯣꯔ ꯑꯃ ꯂꯥꯛꯑꯒ ꯂꯩꯕꯥꯛꯁꯤꯗ ꯄꯥꯜꯂ ꯐꯥꯎꯗ ꯃꯅꯤꯄꯨꯔꯁꯦ ꯁꯦꯝꯕ ꯊꯣꯛꯑꯔꯣꯏ ꯍꯥꯏꯕꯁꯤ ꯃꯁꯤ ꯆꯨꯝꯗꯦꯗ꯫ ꯃꯁꯤꯒꯤ ꯁꯣꯂꯨꯁꯟ ꯂꯩꯒꯅꯤꯗ ꯍꯥꯏꯅ ꯑꯩꯅ ꯈꯜꯂꯒ ꯊꯤꯕꯁꯤꯗ ꯁꯣꯂꯨꯁꯟꯁꯤ ꯂꯩꯔꯝꯃꯤ꯫ ꯀꯔꯝ ꯍꯥꯏꯅ ꯍꯥꯏꯕ ꯃꯇꯝꯗ ꯁꯣꯂꯨꯁꯟꯁꯤꯗꯤ ꯑꯐꯕ ꯃꯔꯩꯕꯥꯛ ꯅꯤꯡꯕ, ꯀꯠꯊꯣꯛꯄ ꯉꯝꯕ, ꯑꯗꯨꯒ ꯃꯕꯨꯛ ꯁꯦꯡꯕ, ꯁꯨꯕ ꯅꯣꯝꯕ ꯀꯟꯕ, ꯑꯗꯨꯒꯨꯝꯕ ꯑꯅꯧꯕ ꯃꯤꯔꯣꯜ ꯑꯃ ꯑꯩꯈꯣꯏꯅ ꯁꯦꯝꯒꯠꯄ ꯉꯝꯃꯒꯗꯤ ꯍꯧꯖꯤꯛ ꯂꯩꯔꯤꯕ ꯑꯩꯈꯣꯏꯒꯤ ꯄ꯭ꯔꯣꯕ꯭ꯂꯦꯝ ꯃꯌꯥꯝꯁꯦ ꯇꯞꯅ ꯇꯞꯅ ꯃꯥꯡꯈꯤꯅꯤ꯫ ꯑꯗꯨꯅ ꯃꯔꯩꯕꯥꯛ ꯅꯤꯡꯕ ꯍꯥꯏꯕꯗꯤ ꯅꯦꯁꯅꯦꯂꯤꯖꯝ꯫ ꯑꯩꯈꯣꯏ ꯅꯦꯁꯅꯦꯂꯤꯖꯝꯁꯤ ꯍꯦꯛꯇ ꯃꯤ ꯈꯨꯗꯤꯡꯃꯛ ꯁꯤꯗ ꯂꯦꯡꯁꯤꯟꯕꯤꯕ ꯃꯌꯥꯝꯁꯨ ꯉꯥꯏꯔꯦ, ꯑꯇꯩ ꯃꯌꯥꯝꯁꯨ ꯉꯥꯏꯔꯦ, ꯏꯔꯩꯕꯥꯛ ꯅꯨꯡꯁꯤꯗꯕ ꯃꯤꯗꯤ ꯀꯅꯥꯁꯨ ꯂꯩꯄꯣꯟꯇꯦ꯫ ꯂꯣꯏꯅꯃꯛ ꯅꯨꯡꯁꯤ꯫ ꯑꯗꯨꯕꯨ ꯅꯨꯡꯁꯤꯕꯁꯤꯗ ꯏꯔꯩꯕꯥꯛꯁꯦ ꯈꯪꯂꯒ ꯅꯨꯡꯁꯤꯕ ꯍꯥꯏꯕ ꯑꯃꯒ ꯑꯩꯈꯣꯏ ꯃꯄꯥꯟ ꯊꯣꯡꯗ ꯅꯨꯡꯁꯤꯕ ꯍꯥꯏꯕ ꯑꯃꯒ ꯑꯅꯤꯁꯤꯅꯦꯕ ꯈꯦꯠꯅꯕꯁꯦ꯫ ꯆꯨꯝꯅꯒꯤ ꯏꯔꯩꯕꯥꯛ ꯀꯥꯏꯗꯧꯔꯦ, ꯃꯅꯤꯄꯨꯔ ꯀꯥꯏꯗꯧꯔꯦ, ꯍꯧꯖꯤꯛꯁꯨ ꯇꯧꯅꯔꯤꯕ ꯏꯔꯥꯡꯁꯤꯗ ꯑꯩꯈꯣꯏ ꯏꯔꯩꯕꯥꯛ ꯁꯤꯔꯒꯦ ꯍꯥꯏꯗꯅ ꯍꯦꯛꯇ ꯆꯨꯞꯊꯣꯛꯄꯁꯦ ꯁꯤ ꯅꯠꯇꯕ꯫ ꯄꯨꯛꯅꯤꯡ ꯌꯧꯅ ꯑꯩꯈꯣꯏ ꯂꯩꯕꯥꯛ ꯅꯨꯡꯁꯤꯕꯒꯤ ꯄꯣꯠ ꯑꯃꯈꯛ, ꯑꯩꯈꯣꯏ ꯅꯦꯁꯅꯦꯂꯤꯖꯝ ꯑꯃꯈꯛ ꯑꯅꯧꯕ ꯃꯤꯔꯣꯜꯗ ꯍꯥꯞꯄ ꯆꯪꯉꯤ꯫ ꯑꯗꯨꯅ ꯑꯗꯨꯒꯤ ꯅꯦꯁꯅꯦꯂꯤꯖꯝꯁꯦ ꯃꯁꯤꯅꯦꯕ ꯑꯩꯈꯣꯏꯅ ꯑꯅꯧꯕ ꯃꯤꯔꯣꯜꯁꯤꯗ ꯍꯥꯞꯄꯒꯗꯤ ꯑꯩꯈꯣꯏꯒꯤ ꯉꯁꯥꯏꯒꯤ ꯃꯅꯤꯄꯨꯔꯁꯦ ꯁꯦꯝꯕꯗ ꯑꯣꯏꯔꯔꯣꯏ, ꯊꯣꯛꯑꯔꯣꯏ ꯍꯥꯏꯕꯁꯦ, ꯃꯁꯤꯒꯤ ꯁꯣꯂꯨꯁꯟꯁꯤ ꯃꯗꯨꯒꯤ ꯑꯅꯧꯕ ꯃꯤꯔꯣꯜ ꯋꯤꯠ ꯌꯥꯝꯅ ꯑꯩꯈꯣꯏꯒꯤ ꯃꯔꯩꯕꯥꯛꯁꯤ ꯃꯔꯝꯗ ꯈꯪꯕ, ꯃꯔꯩꯕꯥꯛꯄꯨ ꯊꯃꯣꯏ ꯁꯦꯡꯅ ꯅꯨꯡꯁꯤꯕ ꯑꯗꯨꯒꯨꯝꯕ ꯃꯤꯔꯣꯜ, ꯑꯅꯧꯕ ꯃꯤꯔꯣꯜꯗꯨ ꯁꯦꯝꯕꯗꯨꯗ ꯂꯩ ꯑꯩꯈꯣꯏꯒꯤ ꯁꯣꯂꯨꯁꯟꯁꯦ꯫ ꯑꯗꯨꯅ ꯑꯩ ꯁꯥꯡꯗꯣꯛꯆꯔꯣꯏ꯫ ꯑꯗꯨꯅ ꯉꯁꯥꯏꯒꯤ ꯅꯦꯁꯅꯦꯂꯤꯖꯝ ꯍꯥꯞꯄ ꯍꯥꯏꯁꯤꯗꯤ ꯍꯦꯛꯇ ꯅꯔꯩꯕꯥꯛ ꯅꯨꯡꯁꯤꯕꯅ ꯅꯔꯩꯕꯥꯛ ꯅꯨꯡꯁꯤꯕꯅ ꯍꯥꯏꯕꯗꯨꯗꯤ ꯂꯥꯜꯂꯤ꯫ ꯑꯗꯨꯗꯤ ꯀꯔꯤ ꯇꯧꯕ ꯇꯥꯏ? ꯑꯩꯈꯣꯏꯒꯤ ꯑꯅꯧꯕ ꯃꯤꯔꯣꯜꯁꯤꯡꯁꯤꯗ ꯑꯩꯈꯣꯏ ꯃꯔꯩꯕꯥꯛꯀꯤ ꯁꯤꯒꯨꯝꯕ ꯀꯠꯊꯣꯛꯈꯤꯕ ꯑꯩꯈꯣꯏꯒꯤ ꯃꯤꯑꯣꯏꯁꯤꯡꯁꯦ, ꯃꯁꯤꯒꯤ ꯃꯔꯝꯗ ꯑꯩꯈꯣꯏ ꯈꯪꯍꯟꯕ ꯇꯥꯏ, ꯋꯥꯔꯤ ꯂꯤꯕ ꯇꯥꯏ, ꯇꯥꯍꯟꯕ ꯇꯥꯏ, ꯎꯍꯟꯕ ꯇꯥꯏ꯫ ꯃꯈꯣꯏꯗ ꯍꯦꯔꯣꯁꯤꯡꯅ ꯇꯧꯕ ꯊꯕꯛꯁꯤꯡꯁꯦ ꯃꯈꯣꯏꯗ, ꯑꯩꯈꯣꯏꯒꯤ, ꯃꯈꯣꯏꯒꯤ ꯊꯃꯣꯏꯗ, ꯃꯈꯣꯏꯒꯤ ꯂꯨꯗ ꯇꯣꯡꯗ ꯑꯩꯈꯣꯏꯅ ꯆꯪꯍꯟꯕꯤꯕ ꯇꯥꯏ꯫ ꯆꯥꯎꯔꯥꯛꯅ ꯆꯍꯤ ꯑꯩꯈꯣꯏꯒꯤ 15ꯗꯩꯅ 20 ꯐꯥꯎꯒꯤ ꯃꯔꯛꯇ ꯂꯩꯕ ꯅꯍꯥꯁꯤꯡꯁꯤ ꯈꯝꯕ ꯊꯣꯏꯕꯤꯒꯤ ꯋꯥꯔꯤꯁꯤ ꯈꯪꯉꯝꯒꯗꯕ ꯃꯥꯟꯗ꯭ꯔꯦ꯫ ꯑꯗꯨꯒ ꯑꯇꯩ ꯑꯇꯩ ꯃꯌꯥꯝ ꯑꯃ ꯑꯩꯈꯣꯏꯒꯤ ꯂꯩꯕ ꯐꯨꯡꯒꯥ ꯋꯥꯔꯤ, ꯑꯗꯒꯤ ꯑꯇꯩ ꯑꯇꯩ ꯑꯐꯥꯎꯕꯁꯤꯡꯒꯤ ꯋꯥꯔꯤ, ꯑꯩꯈꯣꯏ ꯃꯁꯤ ꯈꯪꯉꯝꯒꯗꯕ ꯃꯥꯟꯗ꯭ꯔꯦ꯫ ꯑꯗꯣ ꯃꯁꯤ ꯀꯔꯤꯒꯤꯅꯣ? ꯑꯩꯈꯣꯏ ꯒꯦꯞ ꯑꯃꯁꯨ ꯂꯥꯛꯑꯦ꯫ ꯍꯧꯖꯤꯛ ꯋꯥꯔꯤ ꯂꯤꯕꯤꯔꯕ ꯑꯍꯟꯁꯤꯡꯁꯨ ꯋꯥꯔꯤ ꯂꯤꯕꯤꯗ꯭ꯔꯦ ꯅꯍꯥꯁꯤꯡꯗ, ꯋꯥꯔꯤ ꯇꯥꯒꯗꯕ ꯑꯉꯥꯡꯁꯤꯡꯁꯨ ꯋꯥꯔꯤ ꯇꯥꯗ꯭ꯔꯦ꯫ ꯑꯩꯈꯣꯏꯅ ꯑꯉꯥꯡ ꯑꯣꯏꯔꯤꯉꯩꯗ ꯐꯥꯎꯗ ꯑꯍꯜ ꯂꯃꯟꯁꯤꯡꯁꯤꯅ ꯑꯩꯈꯣꯏꯁꯦ ꯐꯥꯔ ꯐꯥꯔꯒ ꯑꯩꯈꯣꯏꯒꯤ ꯋꯥꯔꯤ ꯂꯤꯕꯤ, ꯐꯨꯡꯒꯥ ꯋꯥꯔꯤ ꯃꯌꯥꯝ ꯑꯃ ꯂꯤꯕꯤ, ꯑꯗꯨꯒ ꯑꯐꯥꯎꯕꯁꯤꯡ, ꯂꯩꯕꯥꯛꯀꯤꯗꯃꯛꯇ ꯊꯋꯥꯏ ꯀꯠꯈꯤꯕ ꯃꯌꯥꯝ ꯑꯃꯒꯤ ꯋꯥꯔꯤ ꯇꯥꯍꯜꯂꯤ, ꯂꯤꯕꯤ꯫ ꯑꯩꯈꯣꯏ ꯀꯔꯤꯅꯣ ꯈꯪꯗ꯭ꯔꯁꯨ ꯑꯗꯨꯝ ꯇꯥꯔꯤ, ꯑꯗꯨ ꯀꯣꯟꯅ ꯐꯖꯅ ꯈꯪꯉꯤ꯫ ꯍꯧꯖꯤꯛꯇꯤ ꯁꯦꯡꯅ ꯍꯥꯏꯔꯕꯗ ꯋꯥꯔꯤ ꯂꯤꯕꯤꯅꯕ ꯑꯍꯟꯁꯨ ꯂꯩꯔꯛꯇ꯭ꯔꯦ, ꯑꯗꯨ ꯋꯥꯔꯤ ꯇꯥꯕꯤꯅꯕ ꯅꯍꯥꯁꯨ ꯂꯩꯔꯛꯇ꯭ꯔꯦ꯫ ꯑꯔꯣꯟꯕ ꯈꯨꯠꯁꯤꯟ ꯊꯧꯔꯥꯡ ꯍꯥꯏꯅ ꯑꯩꯅ ꯏꯖꯔꯤꯕ ꯂꯥꯏꯔꯤꯛꯁꯤ 1891ꯗ ꯕꯦꯁ ꯇꯧꯕ ꯂꯥꯏꯔꯤꯛꯅꯤ꯫ ꯑꯗꯨꯗ ꯃꯁꯤ ꯑꯩꯈꯣꯏꯅ ꯑꯍꯥꯟꯕ ꯇꯥꯡꯀꯛ ꯍꯥꯏꯇꯥꯔꯦ, ꯀꯩꯅꯣꯒꯤ 1891ꯒꯤ, ꯍꯥꯏꯕꯗꯤ ꯁꯥꯍꯦꯕ ꯃꯉꯥ ꯑꯉꯥꯡ ꯑꯣꯟꯈꯤꯕ ꯐꯥꯎꯒꯤ ꯄꯣꯔꯁꯟꯒꯤ ꯂꯥꯏꯔꯤꯛꯅꯤ꯫ ꯃꯁꯤꯗ ꯃꯅꯨꯡꯒꯤ ꯑꯣꯏꯕ ꯋꯥꯍꯩ ꯈꯔ ꯑꯩꯅ ꯊꯝꯖꯅꯤꯡꯕꯗꯤ, ꯑꯩꯈꯣꯏ ꯃꯩꯇꯩ ꯐꯨꯔꯨꯞꯁꯤ ꯆꯥꯎꯈ꯭ꯔꯕ ꯏꯪꯂꯤꯁ ꯑꯦꯝꯄꯥꯌꯔꯅ ꯐꯥꯎ ꯃꯣꯏꯅ ꯎꯁꯤꯠ ꯊꯑꯣꯏꯗꯕ ꯑꯃꯁꯨꯡ ꯑꯩꯈꯣꯏꯒꯤ ꯀꯤꯡꯗꯝ ꯑꯣꯐ ꯃꯅꯤꯄꯨꯔꯕꯨ ꯌꯥꯝꯅ ꯇꯔꯥꯏ ꯇꯔꯥꯏ ꯇꯧꯕꯒꯤ ꯃꯈꯣꯏꯗ ꯑꯆꯧꯕ ꯆꯩꯅꯥ ꯑꯃ ꯐꯪꯈꯤꯕ ꯃꯇꯝ ꯑꯃꯅꯤ ꯍꯥꯏꯅ ꯊꯝꯖꯒꯦ꯫ ꯃꯁꯤ ꯑꯩꯒꯤ ꯂꯥꯏꯔꯤꯛꯇ ꯐꯣꯡꯗꯣꯛꯆꯕꯅꯤ꯫ ꯂꯣꯏꯅꯅ ꯑꯩꯈꯣꯏꯗ ꯂꯩꯔꯤꯕ ꯏꯄꯥ ꯏꯄꯨꯒꯤ ꯂꯤꯡꯖꯦꯜ ꯑꯃꯁꯨꯡ ꯌꯦꯛꯅꯕꯕꯨ ꯉꯥꯛꯊꯣꯛꯄ ꯉꯝꯕꯒꯤ ꯑꯩꯈꯣꯏꯒꯤ ꯊꯧꯅꯥ ꯍꯥꯏꯕꯁꯤ ꯉꯁꯤꯒꯤ ꯖꯨꯒꯁꯤꯗꯁꯨ ꯌꯥꯝꯅ ꯑꯩꯈꯣꯏ ꯗꯔꯀꯥꯔ ꯇꯥꯕ ꯃꯇꯝꯅꯤ ꯍꯥꯏꯅ ꯑꯩ ꯊꯝꯖꯒꯦ꯫ ꯍꯧꯖꯤꯛꯁꯨ ꯑꯩꯈꯣꯏ ꯑꯩꯈꯣꯏ ꯑꯩꯈꯣꯏꯒꯤ ꯃꯇꯝꯗ ꯂꯩꯔꯤꯕ ꯌꯦꯛꯅꯕ ꯅꯣꯡꯂꯩ ꯅꯨꯡꯁꯤꯠ ꯃꯌꯥꯝꯁꯦ, ꯃꯁꯤ ꯉꯥꯛꯊꯣꯛꯄꯁꯤ ꯑꯩꯈꯣꯏ ꯑꯩꯈꯣꯏꯒꯤ ꯏꯊꯧꯅꯦꯕ꯫ ꯑꯗꯨꯅ ꯃꯁꯤ ꯑꯩꯈꯣꯏꯅ ꯑꯩꯈꯣꯏꯒꯤ ꯏꯊꯧꯁꯤ ꯐꯖꯅ ꯇꯧꯕ ꯑꯃꯁꯨꯡ ꯏꯃꯥ ꯂꯩꯕꯥꯛꯁꯤꯕꯨ ꯏꯄꯥ ꯏꯄꯨꯁꯤꯡꯅ ꯉꯥꯛ ꯁꯦꯟꯗꯅ ꯃꯈꯣꯏ ꯃꯈꯣꯏ ꯃꯇꯝꯗ ꯑꯁꯨꯛ ꯐꯖꯅ ꯕ꯭ꯔꯤꯇꯤꯁ ꯐꯥꯎ ꯃꯥꯏꯊꯤ ꯄꯤꯗꯅ ꯂꯩꯔꯝꯕ ꯑꯩꯈꯣꯏꯒꯤ ꯏꯔꯝꯗꯝꯁꯦ ꯍꯧꯖꯤꯛꯀꯤ ꯃꯇꯝꯗꯗꯤ ꯑꯩꯈꯣꯏꯅ ꯍꯦꯟꯅ ꯃꯔꯥ ꯆꯦꯠꯅ ꯑꯩꯈꯣꯏꯅ ꯌꯦꯛꯅꯕꯁꯤꯡꯕꯨ ꯊꯦꯡꯒꯥꯏꯅꯗꯅ ꯏꯃꯥ ꯂꯩꯕꯥꯛ ꯃꯅꯤꯄꯨꯔꯕꯨ ꯌꯥꯝꯅ ꯑꯩꯈꯣꯏꯅ ꯅꯨꯡꯉꯥꯏ ꯌꯥꯏꯐꯕ ꯂꯝꯗꯝ ꯑꯃ ꯑꯣꯏꯕ ꯍꯥꯏꯕꯁꯦ, ꯃꯁꯤ ꯑꯩꯒꯤ ꯂꯥꯏꯔꯤꯛꯁꯤꯒꯤ ꯊ꯭ꯔꯨꯗ ꯑꯩ ꯊꯝꯖꯒꯦ꯫ Thank you.